ꯑꯁ ꯍꯥꯏꯕ ꯏꯟꯅ ꯂꯩ ꯀꯩꯅꯦ ꯋꯥꯍꯪ ꯃꯆꯥ ꯑꯝꯇꯪ ꯍꯟꯊꯔꯗꯤ ꯐꯗꯧꯅꯤ. ꯍꯪꯒꯦ ꯋꯥꯍꯪ ꯃꯆꯥ ꯑꯝꯇ ꯍꯪꯕꯤꯌꯨ ꯃꯄꯥꯁꯦ ꯁꯤꯒꯤ ꯃꯍꯥꯎꯁꯦ ꯐꯖꯅ ꯍꯥꯎꯔꯦ ꯑꯆꯥꯔꯁꯦ ꯁꯤꯒꯤ ꯃꯪꯒꯦ ꯑꯆꯥꯔꯁꯦ ꯑꯩꯈꯣꯏꯅ ꯑꯍꯥꯟꯕ ꯃꯍꯥꯎ ꯇꯪꯕꯅꯦ. ꯃꯍꯥꯎꯁꯦ ꯀꯩ ꯍꯥꯏꯇꯥꯔꯦ ꯑꯩꯈꯣꯏꯅ ꯊꯥꯖꯔꯨꯗꯕ ꯆꯥꯡꯗ ꯍꯥꯎ ꯂꯩꯔꯝꯃꯦ. ꯑꯗꯣ ꯃꯌꯥꯝꯁꯨ MS ꯃꯂꯥ ꯐꯨꯗ ꯄ꯭ꯔꯗꯛꯁ ꯁꯤꯗꯩꯁꯤꯗ ꯂꯥꯛꯑꯒ ꯃꯍꯥꯎ ꯇꯪꯕꯤꯌꯨ. ꯑꯩꯒꯤ ꯁꯥꯏꯠꯇꯒꯤ ꯑꯩꯈꯣꯏꯒꯤ ꯁꯥꯏꯠꯇꯒꯤ. ꯊꯦꯡꯛ ꯌꯨ. ꯂꯥꯛꯃꯤꯟꯅꯔꯤꯕ ꯑꯩꯈꯣꯏꯒꯤ ꯁꯥꯏꯠꯇꯒꯤ ꯍꯥꯏꯇꯥꯔꯦ. ꯍꯥꯏꯗꯤ ꯁꯤ ꯁꯨꯃꯥꯏꯅ ꯍꯥꯎꯔꯤꯕ ꯍꯩ ꯑꯆꯥꯔꯁꯦ ꯁꯝꯅ ꯍꯥꯏꯔꯕꯗ ꯑꯩꯈꯣꯏꯒꯤ ꯕꯤꯁꯅꯨꯄꯨꯔ ꯗꯤꯁꯇ꯭ꯔꯤꯛ ꯃꯅꯨꯡ ꯍꯥꯏꯇꯥꯔꯦ. ꯏꯚꯟ ꯃꯅꯤꯄꯨꯔ ꯑꯇꯩ ꯃꯐꯝꯗꯤ ꯆꯠꯂꯨꯗ꯭ꯔꯒꯁꯨ ꯕꯤꯁꯅꯨꯄꯨꯔ ꯗꯤꯁꯇ꯭ꯔꯤꯛꯇꯗꯤ ꯆꯠꯂꯕꯅꯤꯅ ꯆꯥꯕ ꯀꯥꯟꯗ ꯑꯁꯨꯛꯀꯤ ꯃꯇꯤꯛ ꯍꯥꯎꯔꯦ ꯍꯥꯏꯇꯥꯔꯦ. ꯃꯪꯒꯦꯅꯤ ꯑꯝꯇ ꯌꯦꯡꯉꯨꯁꯦ ꯑꯗꯨꯝꯇ ꯐꯛꯑꯣ ꯌꯦꯡꯒꯦ ꯃꯪꯒꯦꯗꯣ ꯐꯛ ꯃꯌꯥꯏꯗ ꯅꯣꯏꯅ ꯑꯍꯥꯟꯕꯅꯤꯀꯣ ꯃꯪꯒꯦ ꯑꯆꯥꯔꯗꯣ ꯌꯦꯡꯉꯨ. ꯍꯥꯏꯇꯥꯔꯦ ꯃꯪꯒꯦꯁꯦ ꯆꯥꯕꯗ ꯃꯍꯥꯎꯁꯦ ꯀꯩ ꯍꯥꯏꯇꯥꯔꯦ ꯃꯃꯥꯡꯗ ꯑꯩꯈꯣꯏ ꯆꯥꯈꯤꯕ ꯃꯌꯥꯝꯗꯨꯒ ꯃꯥꯟꯗꯦꯕ. ꯃꯌꯥꯝꯁꯨ ꯂꯥꯛꯄꯤꯌꯨ ꯃꯍꯥꯎ ꯌꯦꯡꯕꯤꯌꯨ. ꯑꯗꯨꯒ ꯑꯁꯤꯃꯁꯨ ꯑꯩꯅ ꯄꯥꯝꯕ ꯑꯃ ꯌꯥꯎꯋꯦ. ꯀꯩꯅꯣ ꯍꯥꯏꯇꯥꯔꯒꯗꯤ ꯁꯤ ꯍꯩꯅꯦ ꯆꯥꯔꯀꯥꯟꯗ ꯌꯥ ꯀꯨꯝꯗꯕ ꯑꯃ ꯌꯥꯎꯋꯦ. ꯌꯥꯕꯨ ꯀꯨꯝꯗꯕꯁꯤ ꯑꯣꯏꯇꯥꯔꯗꯤ ꯍꯩꯁꯦ ꯑꯔꯩꯕ ꯍꯩ ꯑꯣꯏꯔꯁꯨ ꯆꯥꯔꯒ ꯁꯤꯗ ꯌꯥ ꯀꯨꯝꯍꯟꯗꯕꯁꯦ. ꯍꯩꯗꯤ ꯄꯥꯝꯃꯒꯁꯨ ꯍꯩ ꯈꯤꯇꯪ ꯆꯥꯕꯒ ꯌꯥ ꯀꯨꯝꯕꯅ ꯍꯥꯜꯂꯦꯕ. ꯑꯗꯨ ꯌꯥꯁꯨ ꯀꯨꯝꯗꯦ ꯍꯥꯏꯇꯥꯔꯦ. ꯅꯣꯏꯁꯦ ꯀꯃꯥꯏꯅ ꯊꯤꯔ ꯂꯥꯛꯏꯅꯣꯕ? ꯁꯨꯝ ꯃꯌꯥꯝꯅ ꯁꯨꯝ ꯐꯦꯁꯕꯨꯛꯇ ꯀꯩꯁꯨ ꯎꯏ. ꯐꯦꯁꯕꯨꯛꯇꯁꯨ ꯑꯗꯨꯝ ꯎꯕꯗꯣ. ꯃꯌꯥꯝꯅ ꯎꯕꯒꯤ ꯃꯍꯥꯎ ꯃꯤꯅ ꯍꯥꯏꯕꯤꯕꯗꯨꯒ ꯑꯩꯈꯣꯏꯅ ꯂꯥꯛꯑꯀꯥꯟꯗ ꯁꯨꯃꯥꯏꯅ ꯌꯦꯡꯉꯀꯥꯟꯗ ꯇꯪꯕꯁꯤꯒ ꯑꯁꯤꯅ ꯑꯩꯈꯣꯏꯗꯁꯨ ꯃꯍꯥꯎ ꯑꯃ ꯐꯪꯉꯦ. ꯃꯌꯥꯝꯅ ꯍꯥꯏꯕ ꯃꯍꯥꯎꯗ ꯑꯩꯈꯣꯏꯁꯦ ꯇꯁꯦꯡꯅ ꯍꯥꯏꯔꯒꯗꯤ ꯃꯌꯥꯝꯅ ꯍꯥꯏꯕꯗꯣ ꯑꯩꯈꯣꯏꯁꯦ ꯍꯥꯎꯗꯧ ꯃꯥꯜꯂꯝꯕ ꯍꯥꯏꯇꯥꯔꯦ. ꯂꯥꯛꯑ ꯆꯥꯕꯗꯤ ꯍꯦꯜ ꯂꯩꯔꯝꯕ ꯍꯥꯏꯇꯥꯔꯦ ꯃꯍꯥꯎꯁꯦ. ꯍꯥꯎꯗꯧ ꯃꯥꯜꯂꯝꯕ ꯍꯦꯟꯅ ꯍꯥꯎꯔꯝꯕꯗꯣ. ꯍꯥꯎꯗꯧ ꯃꯥꯜꯂꯝꯃꯒ ꯍꯦꯟꯅ ꯍꯥꯎ ꯂꯩꯔꯝꯕ ꯍꯥꯏꯇꯥꯔꯦ. ꯁꯣꯝꯗꯁꯨ ꯃꯧ ꯑꯅꯤ ꯃꯈꯨꯠ ꯂꯦꯛꯏꯀꯣ. ꯁꯦꯁ ꯃꯧ ꯃꯈꯨꯠ ꯂꯦꯛ ꯏꯁꯨ ꯊꯣꯏꯕꯤ ꯑꯃꯁꯨ ꯌꯥꯎꯔꯛꯑꯦ ꯇꯨ ꯃꯁꯛ ꯐꯖꯕ ꯏꯁꯨ ꯑꯃꯁꯨ. ꯍꯩ ꯀꯨꯏꯅ ꯆꯥꯃꯜꯂꯦꯅꯦ. ꯆꯥꯔꯣ.